2023ꯒꯤ ꯃꯦ 3ꯗꯒꯤ ꯆꯠꯊꯔꯛꯂꯤꯕ ꯀꯥꯡꯂꯨꯞ ꯑꯅꯤꯒꯤ ꯑꯣꯏꯕ ꯏꯔꯥꯡꯅ ꯃꯔꯝ ꯑꯣꯏꯔꯒ ꯆꯨꯔꯆꯥꯟꯗꯄꯨꯔꯗꯒꯤ ꯂꯥꯟꯖꯦꯟꯅꯔꯛꯈꯤꯕ ꯔꯥꯖ ꯊꯧꯗꯥꯝꯅ ꯍꯥꯌꯔ ꯁꯦꯀꯦꯟꯗꯔꯤ ꯑꯦꯖꯨꯀꯦꯁꯟ ꯑꯦꯛꯖꯥꯝꯒꯤ ꯑꯥꯔꯠꯁ ꯁ꯭ꯇ꯭ꯔꯤꯝꯗ ꯇꯔꯦꯠꯁꯨꯕ ꯄꯣꯖꯤꯁꯟ ꯇꯥꯔꯛꯂꯦ꯫ ꯆꯨꯔꯆꯥꯟꯗꯄꯨꯔꯒꯤ ꯁꯥꯂꯦꯝ ꯚꯦꯡꯗꯒꯤ ꯍꯧꯖꯤꯛꯅ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯇꯧꯕꯨꯜ ꯃꯈꯥ ꯂꯩꯀꯥꯏꯗ ꯆꯪꯖꯐꯝ ꯂꯧꯔꯤꯕ ꯊꯧꯗꯥꯝ ꯁꯔꯠ ꯑꯃꯗꯤ ꯃꯤꯔꯥꯕꯥꯏꯒꯤ ꯃꯆꯥꯅꯨꯄꯥ ꯔꯥꯖꯅ ꯁꯤꯚꯤꯜ ꯁꯔꯚꯦꯟꯠ ꯑꯃ ꯑꯣꯏꯕ ꯄꯥꯝꯂꯤ꯫ ꯍꯤꯔꯝ ꯑꯁꯤꯗ ꯏꯝꯄꯦꯛ ꯅ꯭ꯌꯨꯁꯀꯤ ꯕꯤꯁꯅꯨꯄꯨꯔ ꯀꯣꯔꯦꯁꯄꯣꯟꯗꯦꯟꯠ ꯗꯣꯛꯇꯔ ꯍꯨꯏꯗ꯭ꯔꯣꯝ ꯔꯣꯃꯦꯟꯗꯒꯤ ꯑꯈꯟꯅꯕ ꯄꯥꯎꯗꯝ ꯑꯃ꯫ ꯃꯐꯝ ꯑꯁꯤꯅ ꯅꯝꯕꯣꯜ ꯀꯦꯟꯗ꯭ꯔꯒꯤ ꯃꯅꯨꯡ ꯆꯟꯕ ꯅꯝꯕꯣꯜ ꯁꯥꯕꯜ ꯂꯩꯀꯥꯏꯅꯤ꯫ ꯑꯗꯨꯒ ꯍꯧꯖꯤꯛ ꯑꯩꯅ ꯎꯅꯖꯒꯗꯧꯔꯤꯕꯁꯤꯅ ꯀꯣꯁꯦꯝꯅ ꯂꯧꯕ ꯀ꯭ꯂꯥꯁ 12ꯀꯤ ꯑꯦꯛꯖꯥꯝꯗ ꯑꯥꯔꯠꯁ ꯁ꯭ꯇ꯭ꯔꯤꯝꯒꯤ ꯑꯣꯏꯅ 7 ꯄꯣꯖꯤꯁꯟ ꯇꯥꯈ꯭ꯔꯕ ꯔꯥꯖ ꯊꯧꯗꯥꯝꯅꯤ꯫ ꯍꯧꯖꯤꯛ ꯍꯧꯖꯤꯛ ꯊꯣꯛꯂꯤꯕ ꯆꯍꯤ 2 ꯐꯥꯖꯤꯜꯂꯛꯂꯕ ꯃꯅꯤꯄꯨꯔꯒꯤ ꯏꯔꯥꯡ ꯑꯁꯤꯗ ꯆꯨꯔꯆꯥꯟꯗꯄꯨꯔꯗꯒꯤ ꯂꯥꯟꯖꯦꯟꯅꯔꯛꯇꯨꯅ ꯕꯤꯁꯅꯨꯄꯨꯔ ꯗꯤꯁꯇ꯭ꯔꯤꯛꯇ ꯃꯍꯥꯛꯀꯤ ꯑꯄꯣꯛꯄ ꯃꯄꯥ ꯁꯔꯠꯀꯤ ꯍꯧꯔꯛꯐꯝ ꯑꯣꯏꯕ ꯇꯧꯕꯨꯜ ꯃꯈꯥ ꯂꯩꯀꯥꯏꯗ ꯆꯪꯖꯐꯝ ꯂꯧꯗꯨꯅ ꯂꯩꯔꯤꯕ ꯃꯍꯥꯛꯀꯤ ꯑꯣꯖꯥ ꯔꯟꯖꯤꯠ ꯑꯁꯤꯁꯨ ꯆꯨꯔꯆꯥꯟꯗꯄꯨꯔꯗꯒꯤ ꯂꯥꯟꯖꯦꯟꯅꯔꯛꯂꯒ ꯑꯩꯈꯣꯏ ꯅꯝꯕꯣꯜ ꯁꯥꯕꯜ ꯂꯩꯀꯥꯏꯁꯤꯗ ꯆꯪꯖꯐꯝ ꯂꯧꯗꯨꯅ ꯂꯩꯔꯤꯕ ꯃꯤꯑꯣꯏ ꯑꯃꯅꯤ꯫ ꯃꯈꯥ ꯇꯥꯅ ꯔꯥꯖꯗꯒꯤ ꯋꯥꯐꯝ ꯈꯔ ꯇꯥꯃꯤꯟꯅꯁꯤ꯫ ꯑꯩꯅ ꯍꯟꯗꯛꯀꯤ ꯀꯥꯡꯂꯨꯞꯀꯤ ꯏꯔꯥꯡꯁꯤꯗꯒꯤ ꯂꯥꯟꯖꯤꯜꯂꯛꯇꯨꯅ ꯁꯤꯗ ꯂꯩꯔꯀꯥꯟꯁꯤꯗ ꯑꯩꯉꯣꯟꯗ ꯑꯋꯥꯕ ꯃꯌꯥꯝ ꯑꯃꯗꯤ ꯊꯦꯡꯅꯈꯤ꯫ ꯑꯍꯥꯟꯕ ꯂꯥꯟ ꯍꯧꯔꯛꯄ ꯀꯥꯟꯗꯨꯗ ꯏꯁꯥꯗ ꯗꯤꯄ꯭ꯔꯦꯁꯟ ꯆꯠꯇꯨꯅ ꯃꯪꯂꯥꯛꯅꯕ, ꯑꯗꯨꯗꯒꯤꯗꯤ ꯇꯨꯝꯕꯗ ꯃꯪꯁꯦ ꯁꯥꯊꯤꯕ ꯇꯝꯊꯤꯕ ꯃꯪ ꯌꯥꯝꯅ ꯃꯪꯕ, ꯑꯗꯨꯗꯩꯗꯤ ꯏꯁꯥꯒꯤ ꯇ꯭ꯔꯣꯃꯥ ꯍꯥꯏꯕ ꯌꯥꯝ ꯑꯃ ꯐꯪꯈꯤꯕ꯫ ꯑꯗꯨ ꯑꯣꯏꯔꯁꯨ ꯑꯩꯒꯤ ꯃꯃꯥ ꯕꯕꯥꯅ ꯑꯋꯥꯕꯗꯣ ꯎꯔꯀꯥꯟꯗ ꯑꯩꯗꯤ ꯃꯤ ꯑꯣꯏꯗꯕ ꯌꯥꯗꯦ ꯍꯥꯏꯕ ꯋꯥꯈꯜꯂꯣꯟ ꯑꯃ ꯂꯥꯛꯈꯤꯕꯀꯣ꯫ ꯑꯩꯅ ꯌꯨꯅꯥꯀꯣꯗ ꯇꯝꯖꯔꯛꯑꯦ꯫ ꯌꯨꯅꯥꯀꯣꯗꯁꯨ ꯑꯩꯒꯤ ꯃꯥꯔꯛ ꯕꯦꯁꯤꯁꯀꯤ ꯃꯇꯨꯡ ꯏꯟꯅ ꯐ꯭ꯔꯤ ꯁꯤꯠ ꯐꯪꯉꯦ ꯀ꯭ꯂꯥꯁ 11ꯒ 12ꯀ꯫ ꯑꯗꯨꯗ ꯌꯨꯅꯥꯀꯣꯒꯤ ꯑꯣꯖꯥꯁꯤꯡꯅꯁꯨ ꯑꯩꯕꯨ ꯇꯁꯦꯡꯅ ꯃꯆꯥꯅꯤ ꯈꯟꯖꯔꯒ ꯑꯩꯕꯨ ꯇꯥꯛꯄꯤꯔꯛꯈꯤ꯫ ꯑꯗꯨꯗꯒꯤꯗꯤ ꯑꯩꯒꯤ ꯑꯋꯥꯕ, ꯑꯩꯒꯤ ꯇ꯭ꯔꯣꯃꯥ ꯃꯌꯥꯝꯗꯣ ꯀꯣꯛꯅꯕ ꯃꯣꯏꯅ ꯃꯇꯦꯡ ꯌꯥꯝꯅ ꯄꯥꯡꯈꯤ꯫ ꯑꯩꯒꯤ ꯑꯐꯪ ꯑꯐꯪꯕ ꯑꯣꯖꯥꯗ ꯑꯩꯅ ꯗꯥꯎꯠ ꯂꯩꯕꯁꯤꯡ ꯇꯥꯟꯅꯈꯤ꯫ ꯑꯗꯨꯗꯒꯤꯗꯤ ꯑꯩꯒꯤ ꯐ꯭ꯔꯦꯟ ꯁꯔꯀꯜꯁꯤꯡꯁꯨ ꯂꯥꯏꯔꯤꯛ ꯌꯥꯝꯅ ꯄꯥꯝꯕ ꯍꯥꯏꯇꯥꯔꯦ, ꯃꯣꯏꯁꯨ ꯂꯥꯏꯔꯤꯛ ꯌꯥꯝꯅ ꯍꯩ, ꯃꯣꯏꯅꯁꯨ ꯃꯇꯦꯡ ꯌꯥꯝꯅ ꯄꯥꯡꯕꯤꯔꯛꯈꯤꯕ꯫ ꯑꯩꯒꯤ ꯏꯟꯚꯥꯏꯔꯟꯃꯦꯟꯠꯁꯦ ꯌꯥꯝꯅ ꯁ꯭ꯇꯗꯤꯌꯁ ꯑꯣꯏꯕ ꯏꯟꯚꯥꯏꯔꯟꯃꯦꯟꯠ ꯑꯃ ꯑꯣꯏꯈꯤ꯫ ꯑꯗꯨꯒ ꯀ꯭ꯂꯥꯁ 12 ꯀꯥꯔꯀꯥꯟꯗꯁꯨ ꯑꯩꯒꯤ ꯂꯩꯐꯝ ꯐꯖꯅ ꯂꯩꯇ꯭ꯔꯕ, ꯌꯨꯝꯅ ꯁ꯭ꯀꯨꯜꯗꯒꯤꯁꯨ ꯂꯥꯞꯄ, ꯑꯗꯨꯗꯩ ꯌꯨꯝꯗꯗꯤ ꯂꯥꯏꯔꯤꯛ ꯄꯥꯅꯕ ꯇꯦꯕꯜꯐꯥꯎ ꯐꯖꯅ ꯂꯩꯇꯦꯕ꯫ ꯑꯗꯨꯗ ꯑꯩꯅ ꯑꯣꯖꯥꯗ ꯍꯥꯏꯈꯤꯕ, "ꯑꯣꯖꯥ, ꯑꯩ ꯀꯃꯥꯏꯅ ꯇꯧꯗꯣꯏꯅꯣ ꯈꯪꯗ꯭ꯔꯦ, ꯂꯩꯐꯝꯁꯤꯁꯨ ꯐꯖꯅ ꯆꯥꯗ꯭ꯔꯦ, ꯁꯥꯔ ꯍꯣꯏꯗ ꯂꯩꯖꯒꯦ ꯍꯥꯏꯌꯦꯕ꯫ ꯑꯗꯨꯗ ꯑꯩꯈꯣꯏꯒꯤ ꯑꯣꯖꯥꯁꯤꯡꯅꯁꯨ ꯌꯥꯔꯛꯈꯤꯕ꯫ ꯑꯗꯨꯗꯩ ꯑꯣꯖꯥꯒꯤ ꯃꯅꯥꯛꯇ ꯂꯩꯔꯒ ꯂꯥꯏꯔꯤꯛ ꯄꯥꯔꯒ ꯑꯩ ꯁꯨꯃꯥꯏꯅ ꯊꯥꯔꯛꯈꯤꯕꯅꯦꯕ ꯑꯦꯛꯖꯥꯝꯁꯦ꯫ ꯁꯤꯚꯤꯜ ꯁꯔꯚꯦꯟ ꯑꯃ ꯑꯣꯏꯅꯤꯡꯕꯒꯤ ꯃꯔꯝꯗꯤ ꯑꯩꯅ ꯑꯉꯥꯡ ꯑꯣꯏꯔꯤꯉꯩꯗ ꯑꯋꯥꯐꯝꯗ ꯌꯥꯝꯅ ꯇꯥꯈ꯭ꯔꯦꯕ꯫ ꯑꯩꯒꯤ ꯐ꯭ꯌꯨꯆꯔ ꯖꯦꯅꯦꯔꯦꯁꯟꯁ ꯃꯌꯥꯝ ꯑꯃꯁꯨ ꯑꯋꯥꯐꯝꯗ ꯇꯥꯔꯣꯏ ꯍꯥꯏꯅꯤꯡꯉꯥꯏ ꯂꯩꯇꯦꯕ꯫ ꯁꯤꯚꯤꯜ ꯁꯔꯚꯦꯟ ꯑꯃ ꯑꯣꯏꯔꯒ ꯃꯤꯌꯥꯝꯒꯤ ꯃꯇꯦꯡ ꯄꯥꯡꯕ ꯉꯝꯃꯗꯤ ꯑꯋꯥꯐꯝꯗ ꯇꯥꯔꯛꯀꯗꯕ ꯃꯣꯏꯒꯤ ꯄꯨꯟꯁꯤꯗꯣ ꯀꯟꯕ ꯉꯝꯅꯤꯡꯉꯦꯕ ꯁꯥꯔ꯫ ꯑꯗꯨꯒꯤ ꯑꯩ ꯁꯤꯚꯤꯜ ꯁꯔꯚꯦꯟ ꯑꯃꯗꯤ ꯑꯣꯏꯅꯤꯡꯉꯤ꯫ ꯑꯩꯒꯤ ꯏꯆꯥꯁꯤꯅ ꯁꯨꯃꯥꯏꯅ ꯃꯥꯏ ꯄꯥꯛꯄ ꯑꯃ ꯑꯣꯏꯗ꯭ꯔꯤꯉꯩꯒꯤ ꯃꯃꯥꯡꯗꯀꯣ, ꯑꯁꯨꯛꯀꯤ ꯃꯇꯤꯛ ꯑꯋꯥꯕ ꯃꯌꯥꯝꯁꯤꯅ ꯑꯩꯈꯣꯏꯒꯤ ꯐꯦꯃꯤꯂꯤꯁꯦ ꯌꯥꯝꯅ, ꯀꯩ ꯍꯥꯏꯅꯤ, ꯃꯥꯒꯤ ꯑꯋꯥꯕ, ꯑꯩꯒꯤ ꯑꯋꯥꯕ ꯃꯌꯥꯝꯁꯤꯅ ꯃꯥꯁꯦ ꯃꯀꯣꯛꯁꯦ ꯄꯨꯕ ꯉꯝꯗꯕꯀꯣ꯫ ꯑꯗꯨ ꯃꯇꯝꯗꯨꯗ ꯑꯩꯈꯣꯏꯅ ꯈꯜꯂꯤ, ꯏꯆꯥꯁꯦ ꯃꯤ ꯑꯣꯏꯗꯕꯗꯤ ꯌꯥꯗꯦ, ꯑꯁꯨꯛꯀꯤ ꯃꯇꯤꯛ ꯑꯩꯈꯣꯏꯒꯤ ꯑꯋꯥꯕꯁꯦ ꯀꯣꯛꯅꯅꯕꯒꯤ ꯈꯜꯂꯀꯥꯟꯗ ꯃꯥꯁꯦ ꯍꯣꯁꯇꯦꯜꯗ ꯊꯝꯃꯦ꯫ ꯍꯣꯁꯇꯦꯜꯗꯒꯤ ꯑꯃꯨꯛ ꯑꯩꯈꯣꯏꯁꯤꯅ ꯌꯥꯗꯗꯅ ꯑꯃꯨꯛ ꯄꯣꯔꯛꯑꯦ꯫ ꯃꯥꯒꯤ ꯋꯥꯈꯜ ꯍꯟꯊꯕ ꯃꯌꯥꯝꯁꯦ ꯑꯗꯨ ꯍꯟꯊꯕ ꯌꯥꯗꯦ, ꯅꯪꯅ ꯐꯔꯀꯥꯟꯗ ꯑꯩꯈꯣꯏꯒꯤ ꯃꯥꯡꯈꯤꯕ ꯋꯥꯈꯤꯕ ꯄꯨꯝꯅꯃꯛꯇꯣ ꯀꯥꯎꯕ ꯑꯣꯏꯗꯣꯏꯅꯤ ꯍꯥꯏꯅ ꯃꯉꯣꯟꯗ ꯑꯩꯈꯣꯏꯅ ꯑꯁꯨꯛꯀꯤ ꯃꯇꯤꯛ ꯃꯥꯒꯤ ꯊꯃꯣꯏꯒꯤ ꯂꯩꯕ ꯑꯋꯥꯕꯁꯦ ꯀꯣꯛꯅꯅꯕ ꯑꯩꯈꯣꯏꯅ ꯃꯇꯝ ꯈꯨꯗꯤꯡꯃꯛꯇ ꯌꯥꯝꯅ ꯃꯉꯣꯟꯗ ꯄꯥꯎꯇꯥꯛꯁꯦ ꯄꯤꯔꯤ꯫ ꯑꯩꯈꯣꯏꯅ ꯉꯝꯖꯕ ꯊꯥꯛꯁꯤꯗ ꯑꯗꯨꯃꯥꯏꯅ ꯇꯧꯗꯅ ꯏꯆꯥꯁꯦ ꯁꯨꯃꯥꯏꯅ ꯃꯥꯏ ꯄꯥꯛꯄ ꯉꯝꯖꯔꯛꯄꯅꯦ ꯍꯥꯏꯖꯒꯦ꯫ ꯑꯩꯒꯤ ꯑꯣꯔꯤꯖꯤꯟ, ꯑꯩꯒꯤ ꯄꯣꯛꯐꯝꯗꯤ ꯇꯧꯕꯨꯜ ꯑꯣꯏꯖꯔꯒꯁꯨ, ꯂꯩꯕꯗꯤ ꯑꯩ ꯆꯨꯔꯆꯥꯟꯄꯨꯔꯗ ꯑꯗꯨꯝ ꯂꯩꯖꯔꯦ꯫ ꯆꯍꯤ 30ꯃꯨꯛ ꯑꯗꯨꯃꯥꯏꯅ ꯀꯨꯏꯅ ꯂꯩꯔꯛꯄ ꯂꯥꯟꯁꯤꯅ ꯃꯔꯝ ꯑꯣꯏꯔꯒ ꯑꯩꯈꯣꯏꯁꯦ ꯏꯁꯥ ꯈꯛꯇꯪꯈꯛ ꯍꯤꯡꯅꯕ ꯆꯦꯜꯂꯛꯈꯤꯕ ꯍꯥꯏꯇꯥꯔꯦ꯫ ꯑꯩ ꯏꯄꯥꯅ ꯊꯝꯕꯤꯔꯝꯕ, ꯏꯄꯥ ꯏꯃꯥꯅ ꯊꯝꯕꯤꯔꯝꯕ ꯌꯨꯝ ꯑꯃꯟꯕꯗꯨ ꯈꯛꯇ ꯅꯠꯇꯅ ꯑꯩꯒꯤꯅꯤ ꯍꯥꯏꯕ ꯀꯔꯤꯝꯇ ꯂꯩꯇ꯭ꯔꯦ꯫ ꯑꯉꯥꯡꯁꯤ ꯀꯃꯥꯏꯅ ꯇꯧꯁꯤꯒꯦ, ꯀꯃꯥꯏꯅ ꯁꯦꯝꯁꯤꯒꯦ ꯍꯥꯏꯕꯁꯦ ꯑꯩ ꯋꯥꯈꯜꯁꯤꯗꯩꯗ ꯌꯥꯝꯅ ꯋꯥꯖꯕ ꯑꯃ ꯑꯣꯏꯔꯛꯈ꯭ꯔꯦꯀꯣ꯫ ꯍꯥꯏꯕꯗꯤ ꯑꯩꯒꯤꯅꯤ ꯍꯥꯏꯕ ꯀꯔꯤꯝꯐꯥꯎ ꯂꯩꯇ꯭ꯔꯕꯅꯤꯅ꯫ ꯐꯅꯃꯛ ꯋꯥꯔꯦ ꯍꯥꯏꯇꯥꯔꯁꯨ ꯏꯆꯥꯒꯤ ꯃꯃꯥꯡꯗꯗꯤ ꯑꯩ ꯅꯣꯛꯑꯒ "ꯑꯩ ꯅꯪꯒꯤ ꯑꯋꯥꯠꯄ ꯀꯩꯝ ꯂꯩꯇꯦꯀꯣ" ꯍꯥꯏꯅ, ꯑꯗꯨꯒ ꯁꯣꯝꯗ ꯑꯩꯅ ꯋꯥꯖꯔꯒꯁꯨꯀꯣ, ꯃꯣꯏꯗꯗꯤ ꯑꯩ ꯁꯨꯡ ꯎꯍꯟꯅꯤꯡꯗꯦ꯫ ꯑꯗꯨ ꯃꯌꯥꯝꯗꯁꯨ ꯑꯩꯅ ꯄꯤꯖꯅꯤꯡꯕ ꯃꯦꯁꯦꯖꯁꯦ, ꯃꯆꯥꯁꯤꯡꯒꯤꯗꯃꯛꯇꯗꯤ ꯑꯋꯥꯕ ꯊꯤꯕꯤꯒꯅꯨ꯫ ꯑꯩꯈꯣꯏꯅ ꯋꯥꯔꯒ ꯂꯥꯛꯏꯁꯦ ꯑꯗꯨꯛꯀꯤ ꯃꯇꯤꯛ ꯁꯤꯗ ꯍꯦꯟꯅ ꯋꯥꯅꯤꯡꯉꯥꯏ ꯂꯩꯇ꯭ꯔꯦ ꯀꯩꯅꯣ꯫ ꯂꯥꯟ ꯆꯦꯜꯂꯛꯏꯅꯤ, ꯄꯨꯝꯅꯃꯛ ꯃꯥꯡꯉ ꯊꯋꯥꯏ ꯈꯛꯇꯅꯤ ꯍꯤꯡꯉꯒ ꯂꯥꯛꯏꯁꯦ꯫ ꯑꯦꯅꯤꯍꯥꯎ ꯑꯩ ꯍꯤꯡꯗꯕ ꯌꯥꯗꯦ, ꯏꯆꯥꯁꯤꯡ ꯁꯦꯝꯗꯕ ꯌꯥꯗꯦꯅ ꯈꯜꯂꯒ ꯍꯣꯠꯅꯍꯟꯅꯤꯡꯕꯒꯤ ꯑꯄꯥꯝꯕꯗꯣ ꯑꯩꯉꯣꯟꯗ ꯂꯩꯖꯩ꯫